ST ꯗꯤꯃꯥꯟꯒꯤ ꯑꯀꯟꯕ ꯈꯣꯡꯖꯪ ꯆꯪꯁꯤꯜꯂꯛꯀꯗꯧꯔꯤ꯫ ꯃꯤꯇꯩꯅ ST ꯆꯟꯕꯗ ꯀꯔꯤꯒꯨꯝꯕ ꯍꯤꯔꯝ ꯑꯃꯠꯇꯗ ꯀꯝꯄ꯭ꯔꯣꯃꯥꯏꯁ ꯇꯧꯔꯣꯏ꯫ MMTU꯫ Meitei ꯃꯩꯇꯩꯕꯨ ꯀꯟꯁꯇꯤꯇ꯭ꯌꯨꯁꯟꯒꯤ ꯑꯥꯔꯇꯤꯀꯜ 342 ꯀ꯭ꯂꯣꯖ 1ꯒꯤ ꯃꯈꯥꯗ ꯁꯦꯗꯨꯜ ꯇ꯭ꯔꯥꯏꯕ STꯒꯤ ꯂꯤꯁꯇ ꯆꯜꯍꯟꯒꯗꯕꯅꯤ ꯍꯥꯏꯅ ꯇꯛꯁꯤꯟꯗꯨꯅ ꯃꯅꯤꯄꯨꯔꯒꯤ ꯃꯅꯨꯡ ꯑꯃꯁꯨꯡ ꯃꯄꯥꯟꯗ ꯄꯥꯛ ꯁꯟꯅ ꯀꯦꯝꯄꯦꯟ ꯆꯠꯊꯔꯒꯅꯤ ꯍꯥꯏꯅ ꯃꯤꯇꯩ ꯃꯩꯇꯩ ꯇ꯭ꯔꯥꯏꯕ ꯌꯨꯅꯤꯌꯟꯅ ꯐꯣꯡꯗꯣꯔꯛꯂꯤ꯫ ꯌꯨꯅꯤꯌꯟ ꯑꯁꯤꯅ ꯊꯥꯗꯣꯔꯛꯄ ꯆꯦꯔꯣꯜ ꯑꯃꯅ ꯍꯥꯏ, ꯀꯦꯝꯄꯦꯟ ꯑꯁꯤ ꯃꯤꯇꯩ ꯐꯨꯔꯨꯞꯅ ꯃꯁꯥ ꯀꯟꯖꯅꯕꯒꯤꯗꯃꯛ ꯂꯧꯔꯛꯄ ꯐꯤꯔꯦꯞꯅꯤ ꯍꯥꯏꯕ ꯋꯥꯐꯝ ꯊꯝꯂꯛꯄꯒ ꯂꯣꯏꯅꯅ ꯀꯦꯝꯄꯦꯟ ꯑꯁꯤꯒ ꯏꯔꯣꯏꯅꯅ ꯃꯤꯇꯩ ꯃꯩꯇꯩꯕꯨ ST list ꯆꯜꯍꯟꯅꯕꯒꯤ ꯃꯤꯌꯥꯝꯒꯤ ꯑꯣꯏꯕ ꯑꯆꯧꯕ ꯈꯣꯡꯖꯪ ꯑꯃꯁꯨ ꯆꯪꯁꯤꯟꯅꯕ ꯐꯤꯔꯦꯞ ꯂꯧꯔꯒꯅꯤ꯫ ꯃꯤꯇꯩꯅ ST list ꯆꯟꯕ ꯍꯥꯏꯕꯁꯤ ꯍꯧꯖꯤꯛ ꯑꯣꯏꯔꯛꯂꯤꯕ ꯃꯩꯇꯩꯁꯤꯡꯒꯤ ꯂꯝ ꯑꯃꯁꯨꯡ ꯄꯣꯂꯤꯇꯤꯀꯦꯜ ꯑꯣꯏꯕ ꯍꯛꯁꯤꯡ ꯀꯟꯖꯅꯕꯒꯤꯗꯃꯛꯇꯅꯤ꯫ ꯂꯣꯏꯅꯅ ꯃꯅꯤꯄꯨꯔꯗ ꯈꯨꯟꯗꯥꯃꯤꯟꯅꯔꯤꯕ ꯀꯥꯡꯂꯨꯞ ꯐꯨꯔꯨꯞꯁꯤꯡꯒꯤ ꯃꯔꯛꯇ ꯃꯥꯟꯅꯕ ꯂꯤꯆꯤꯡ ꯑꯃꯒꯤ ꯃꯈꯥꯗ ꯄꯨꯔꯛꯇꯨꯅ ꯄꯨꯟꯅ ꯍꯤꯡꯃꯤꯟꯅꯕꯒꯤ ꯄꯥꯟꯗꯝ ꯑꯃꯒꯤ ꯃꯈꯥꯗꯅꯤ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯃꯤꯇꯩ ꯃꯩꯇꯩꯕꯨ ST list ꯆꯜꯍꯟꯕꯒ ꯂꯣꯏꯅꯅ ꯍꯧꯈꯤꯕ 2023ꯒꯤ ꯅꯕꯦꯝꯕꯔ 20ꯗꯒꯤ ꯗꯤꯁꯦꯝꯕꯔ 30 ꯐꯥꯎꯕ ꯆꯪꯁꯤꯟꯈꯤꯕ ꯃꯥꯁ ꯁꯤꯒꯅꯦꯆꯔ ꯀꯦꯝꯄꯦꯟꯗ ꯄꯨꯟꯅ ꯃꯤꯑꯣꯏ 8,86,480ꯅ ꯁꯧꯒꯠꯂꯛꯈꯤ꯫ ꯃꯁꯤꯃꯛꯅ ꯑꯄꯨꯟꯕ ꯃꯤꯇꯩ ꯃꯁꯤꯡꯒꯤ ꯆꯥꯗ 70ꯅ ꯁꯧꯒꯠꯂꯦ ꯍꯥꯏꯕ ꯃꯌꯦꯛ ꯁꯦꯡꯅ ꯇꯥꯛꯂꯤ꯫ ꯃꯁꯤꯒꯤ ꯃꯈꯥ ꯇꯥꯕꯗ ꯃꯅꯤꯄꯨꯔ ꯂꯩꯉꯥꯛꯀꯤ ꯕ꯭ꯌꯨꯔꯣꯀ꯭ꯔꯦꯠ ꯑꯣꯐꯤꯁꯔꯁꯤꯡ, ꯑꯦꯝꯄ꯭ꯂꯣꯌꯤ, ꯂꯣ ꯑꯦꯛꯁꯄꯔꯠ, ꯏꯟꯇꯦꯂꯦꯛꯆꯨꯑꯦꯜ ꯁꯔꯀꯜꯗꯒꯤ ꯍꯧꯔꯒ ꯁꯨꯔꯤ ꯅꯣꯝꯂꯤꯕ ꯍꯤꯡꯂꯤꯕ ꯃꯤꯌꯥꯝ, ꯇꯣꯉꯥꯟ ꯇꯣꯉꯥꯟꯕ CSOꯁꯤꯡꯒꯁꯨ ꯋꯥꯔꯤ ꯁꯥꯟꯅꯔꯒꯅꯤ꯫ ꯃꯁꯤꯒ ꯏꯔꯣꯏꯅꯅ ꯍꯧꯖꯤꯛ ꯍꯧꯖꯤꯛ ꯏꯟꯗꯤꯌꯥꯗ ST list ꯌꯥꯎꯅꯕ ꯇꯥꯜꯂꯤꯕ ꯇꯣꯉꯥꯟ ꯇꯣꯉꯥꯟꯕ ꯀꯝꯃ꯭ꯌꯨꯅꯤꯇꯤꯁꯤꯡꯒꯤ ꯃꯤꯑꯣꯏꯒꯁꯨ ꯄꯨꯟꯅ ꯈꯣꯡꯖꯪ ꯆꯪꯁꯤꯟꯅꯕ ꯋꯥꯔꯤ ꯁꯥꯟꯅꯔꯒꯅꯤ꯫ ꯍꯧꯖꯤꯛ ꯂꯩꯔꯤꯕ ꯃꯅꯤꯄꯨꯔꯒꯤ ꯂꯩꯉꯥꯛ ꯑꯁꯤꯅ ꯃꯨꯠꯁꯤꯜꯂꯛꯇꯨꯅ ꯈꯨꯗꯣꯡꯊꯤꯕ ꯀꯌꯥ ꯂꯥꯡꯒꯣꯏ ꯆꯜꯂꯛꯂꯤꯕ ꯐꯨꯔꯨꯞ ꯑꯁꯤꯕꯨ ꯇꯁꯦꯡꯅ ꯊꯃꯣꯏ ꯁꯦꯡꯅ ꯈꯟꯕꯤꯕ ꯅꯨꯡꯁꯤꯕꯤꯕ ꯇꯥꯔꯕꯗꯤ ST list ꯆꯜꯍꯟꯅꯕꯒꯤ ꯂꯧꯐꯝ ꯊꯣꯛꯄ ꯊꯧꯗꯥꯡ ꯑꯗꯨ ꯃꯤꯌꯥꯝꯒꯤ ꯏꯍꯧ ꯂꯥꯛꯇ꯭ꯔꯤꯉꯩꯗ ꯂꯧꯕꯤꯌꯨ ꯍꯥꯏꯔꯤ꯫ ꯃꯅꯤꯄꯨꯔꯒꯤ ꯑꯄꯨꯟꯕꯒꯤ ꯁꯔꯨꯛꯀꯤ ꯁꯨꯞꯅꯒꯤ ꯁ꯭ꯀ꯭ꯋꯥꯔ ꯃꯥꯏꯜ 700 ꯔꯣꯝꯇꯃꯛ ꯑꯣꯏꯔꯤꯕ ꯇꯝꯄꯥꯛ ꯂꯝ ꯑꯁꯤꯗ ꯏꯟꯗꯤꯌꯥꯒꯤ ꯑꯇꯩ ꯃꯐꯝꯁꯤꯡꯗꯒꯤ ꯌꯥꯝꯂꯕ ꯃꯤꯑꯣꯏ ꯀꯌꯥ ꯈꯨꯟꯗꯥꯁꯤꯜꯂꯛꯇꯨꯅ ꯂꯝꯒꯤ ꯃꯄꯨ ꯑꯣꯏꯔꯛꯂꯤ꯫ ꯃꯁꯤꯒꯤ ꯃꯊꯛꯇ ꯅꯧꯅ ꯈꯨꯟꯗꯥꯔꯛꯂꯤꯕ ꯃꯤꯑꯣꯏꯁꯤꯡꯅ ꯂꯩꯉꯥꯛꯀꯤ ꯆꯨꯞꯂꯤ ꯄꯥꯏꯁꯤꯜꯂꯛꯂꯤ꯫ ꯏꯪ ꯀꯨꯝꯖꯥ 1951ꯗ ꯃꯇꯝ ꯑꯗꯨꯒꯤ ꯑꯄꯨꯟꯕ ꯃꯤꯁꯤꯡꯒꯤ ꯆꯥꯗ 58.86ꯅ ꯃꯤꯇꯩ ꯑꯣꯏꯔꯝꯕ ꯑꯗꯨ ꯏꯪ ꯀꯨꯝꯖꯥ 2021ꯒꯤ ꯃꯤꯀꯣꯛ ꯊꯤꯕꯗꯗꯤ ꯑꯄꯨꯟꯕ ꯃꯤꯁꯤꯡꯒꯤ ꯆꯥꯗ 44.90 ꯈꯛꯇ ꯑꯣꯏꯔꯦ꯫ ꯃꯅꯤꯄꯨꯔꯗ ILP ꯆꯠꯅꯕ ꯍꯧꯈ꯭ꯔꯕ ꯃꯇꯨꯡ ꯀꯨꯝꯖꯥ 2020ꯗꯒꯤ 2023 ꯐꯥꯎꯕꯒꯤ ꯃꯅꯨꯡꯗ ꯏꯟꯗꯤꯌꯥꯗ ꯑꯇꯩ ꯃꯐꯝꯁꯤꯡꯗꯒꯤ ꯃꯤꯑꯣꯏ 5,47,720 ꯆꯪꯂꯛꯈ꯭ꯔꯦ꯫ ꯃꯔꯝ ꯑꯁꯤꯅ ꯂꯝꯗꯝ ꯑꯁꯤꯗ ꯍꯧꯖꯤꯛ ꯆꯠꯅꯔꯤꯕ ILP ꯑꯁꯤ ꯃꯃꯤꯡꯇꯒꯤ ꯑꯣꯏꯗꯨꯅ ꯂꯩꯔꯤ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯃꯤꯇꯩ ꯃꯩꯇꯩ ꯐꯨꯔꯨꯞ ꯑꯁꯤ ꯖꯦꯅꯦꯔꯦꯜꯅꯤ ꯍꯥꯏꯅ ꯅꯥꯄꯜ ꯇꯧꯔꯕꯁꯨ ꯌꯥꯝꯅ ꯁꯣꯠꯊꯕ ꯀꯥꯡꯂꯨꯞ ꯐꯨꯔꯨꯞ ꯑꯃ ꯑꯣꯏꯅ ꯍꯤꯡꯂꯤ꯫ Socio Economic Caste Census Report 2011ꯒꯤ ꯃꯇꯨꯡ ꯏꯟꯅ ꯇꯝꯄꯥꯛꯇ ꯂꯩꯕ ꯃꯤꯑꯣꯏ ꯑꯄꯨꯟꯕ ꯃꯤꯁꯤꯡꯒꯤ ꯆꯥꯗ 40ꯔꯣꯝꯗꯤ ꯃꯁꯥꯒꯤ ꯂꯝꯒꯤ ꯄꯇꯥ ꯂꯩꯖꯗꯦ꯫ ꯍꯧꯖꯤꯛꯁꯨ ꯃꯅꯤꯄꯨꯔꯒꯤ ꯆꯤꯡꯈꯣꯡ ꯆꯤꯡꯌꯥꯗ ꯈꯨꯟꯗꯥꯔꯤꯕ ꯈꯨꯜ ꯂꯩꯀꯥꯏ ꯀꯌꯥꯒꯤ ꯌꯨꯝ ꯀꯌꯥꯕꯨ ꯔꯤꯖꯥꯔꯚ ꯐꯣꯔꯦꯁꯠ ꯑꯃꯁꯨꯡ ꯄ꯭ꯔꯣꯇꯦꯛꯇꯦꯗ ꯐꯣꯔꯦꯁꯠꯀꯤ ꯂꯝꯗ ꯈꯨꯟꯗꯥ ꯂꯩꯇꯥꯁꯤꯜꯂꯤ꯫ ꯌꯨꯝ ꯁꯥꯖꯤꯜꯂꯤ ꯍꯥꯏꯗꯨꯅ ꯌꯨꯝ ꯂꯤꯁꯤꯡ ꯀꯌꯥ ꯏꯚꯤꯛꯁꯟ ꯇꯧꯒꯅꯤ ꯍꯥꯏꯗꯨꯅ ꯅꯣꯇꯤꯁ ꯊꯣꯛꯇꯨꯅ ꯂꯩꯔꯤ꯫ ꯂꯝꯗꯝ ꯑꯁꯤꯒꯤ ꯌꯦꯜꯍꯧꯃꯤꯁꯤꯡꯒꯤ ꯃꯔꯝꯗꯝ ꯃꯃꯥ ꯂꯩꯕꯥꯛ ꯑꯣꯏꯔꯤꯕ ꯃꯤꯑꯣꯏ ꯂꯥꯈ ꯀꯌꯥꯒꯤ ꯄꯣꯛꯅꯐꯝ ꯂꯝꯗꯝ ꯑꯁꯤꯗ ꯁꯩꯗꯥꯡꯕ ꯔꯤꯐ꯭ꯌꯨꯖꯤ ꯃꯌꯥꯝ ꯑꯃ ꯍꯤꯡꯂꯤ꯫ ꯏꯟꯗꯤꯌꯥ ꯒꯚꯔꯟꯃꯦꯟꯠꯅ ꯂꯥꯏꯔꯕ ꯃꯤꯆꯝ ꯃꯤꯌꯥꯝꯒꯤꯅꯤ ꯍꯥꯏꯗꯨꯅ ꯄꯥꯏꯈꯠꯂꯤꯕ ꯋꯦꯜꯐꯤꯌꯔ ꯁ꯭ꯀꯤꯝ 76ꯂꯣꯝꯗꯤ ꯂꯝꯒꯤ ꯄꯇꯥ ꯄꯥꯏꯗꯕꯅ ꯃꯔꯝ ꯑꯣꯏꯔꯒ ꯃꯄꯨꯡ ꯐꯥꯅ ꯃꯁꯤꯒꯤ ꯀꯥꯟꯅꯕ ꯂꯧꯖꯕ ꯉꯝꯗꯦ꯫ ꯃꯍꯩ ꯇꯝꯂꯤꯕ ꯃꯍꯩꯔꯣꯏꯁꯤꯡꯒꯤ ꯔꯦꯁꯤꯗꯦꯟꯁꯤꯌꯦꯜ ꯁꯥꯔꯇꯤꯐꯤꯀꯦꯠ ꯐꯥꯎꯕ ꯂꯧꯕ ꯃꯇꯝꯗ ꯈꯨꯗꯣꯡ ꯆꯥꯗ꯭ꯔꯤ꯫ ꯃꯅꯤꯄꯨꯔ ꯁ꯭ꯇꯦꯠ ꯗꯔꯕꯥꯔꯅ 1932ꯗ ꯇꯝꯄꯥꯛꯀꯤ ꯆꯤꯡꯈꯣꯡ ꯆꯤꯡꯌꯥꯗ ꯈꯨꯟꯗꯥꯔꯤꯕ ꯌꯦꯜꯍꯧꯃꯤꯁꯤꯡꯅ ꯁꯤꯖꯤꯟꯅꯅꯕ ꯂꯝ ꯍꯦꯛꯇꯔ 33000ꯒꯤ ꯂꯝꯁꯤꯡꯕꯨ ꯇꯝꯄꯥꯛꯀꯤ ꯃꯤꯌꯥꯝꯅ ꯁꯤꯖꯤꯟꯅꯕ ꯌꯥꯍꯟꯗ꯭ꯔꯤ꯫ ꯃꯔꯝ ꯑꯁꯤꯅ ꯌꯨꯅꯤꯌꯟ ꯑꯁꯤꯅ ꯆꯪꯁꯤꯟꯒꯗꯧꯔꯤꯕ ꯈꯣꯡꯖꯪ ꯑꯁꯤ ꯃꯤꯇꯩꯒꯤ ꯂꯝ ꯀꯟꯖꯅꯕ ꯍꯥꯏꯕ ꯑꯁꯤꯗ ꯑꯀꯟꯕ ꯃꯤꯠꯌꯦꯡ ꯊꯝꯂꯤ꯫ ꯂꯝ ꯀꯟꯖꯕ ꯍꯥꯏꯕꯁꯤ ꯑꯩꯈꯣꯏꯒꯤ ꯍꯛꯅꯤ꯫ ꯃꯥꯂꯦꯝꯒꯤ ꯂꯥꯟꯖꯥꯎ ꯑꯌꯥꯝꯕꯁꯨ ꯂꯝ ꯃꯨꯟꯅꯕꯒꯤ ꯑꯃꯁꯨꯡ ꯂꯝ ꯀꯟꯖꯅꯕꯒꯤ ꯂꯥꯟꯖꯥꯎꯅꯤ ꯍꯥꯏꯕꯁꯤ ꯄꯨꯋꯥꯔꯤꯅ ꯁꯥꯈꯤꯅꯤ ꯍꯥꯏꯔꯤ꯫ ꯑꯩꯈꯣꯏ ꯃꯤꯇꯩ ꯑꯃꯗꯤ ꯂꯝꯗꯝ ꯑꯁꯤꯗ ꯈꯨꯟꯗꯥꯃꯤꯟꯅꯔꯤꯕ ꯌꯦꯜꯍꯧꯃꯤꯁꯤꯡꯗ ꯉꯁꯤꯗꯤ ꯐꯣꯡꯅ ꯈꯨꯠꯂꯥꯏ ꯄꯥꯏꯗꯨꯅ ꯂꯥꯟꯗꯥꯔꯛꯇꯨꯅ ꯑꯩꯈꯣꯏꯕꯨ ꯇꯛꯊꯣꯔꯛꯂꯤ꯫ ST ꯑꯣꯏꯐꯝ ꯊꯣꯛꯇꯕ ꯀꯨꯀꯤ ꯆꯤꯟꯖꯣ ꯀꯥꯡꯕꯨꯅ ꯌꯦꯜꯍꯧꯃꯤ ꯁꯥꯗꯨꯅ ST ꯑꯣꯏꯗꯨꯅ ꯂꯩꯔꯤ꯫ ST ꯑꯣꯏꯐꯝ ꯊꯣꯛꯄ ꯃꯤꯇꯩꯅ ꯍꯧꯖꯤꯛ ꯐꯥꯎꯕ ST list ꯌꯥꯎꯍꯟꯗꯅ ꯊꯝꯂꯤ꯫ ꯃ꯭ꯌꯥꯟꯃꯥꯔꯗꯒꯤ ꯂꯦꯞꯇꯅ ꯆꯪꯁꯤꯜꯂꯛꯂꯤꯕ ꯃꯤꯇꯣꯞꯁꯤꯡ ꯑꯁꯤ ꯌꯦꯜꯍꯧꯃꯤ ꯑꯣꯏꯔꯤꯕ ꯑꯩꯈꯣꯏ ꯈꯨꯗꯤꯡꯃꯛꯅ ꯄꯨꯟꯅ ꯊꯦꯡꯅꯃꯤꯟꯅꯐꯝ ꯊꯣꯛꯏ꯫ ꯆꯤꯡꯒꯤ ꯂꯝꯗꯝꯗ ꯉꯝꯈꯩ ꯋꯥꯡꯃꯗꯒꯤ ꯆꯪꯁꯤꯜꯂꯛꯇꯨꯅ ꯈꯨꯟꯗꯥꯁꯤꯜꯂꯛꯂꯤꯕ ꯃꯤꯁꯤꯡ ꯑꯁꯤ ꯑꯗꯨꯛꯀꯤ ꯃꯇꯤꯛ ꯌꯥꯝꯈ꯭ꯔꯦ꯫ ꯀꯨꯝꯖꯥ 2011 ꯈꯛꯇꯗ ꯆꯥꯗ 16 ꯑꯣꯏꯔꯝꯕ ꯀꯨꯀꯤ ꯖꯣ ꯀꯥꯡꯕꯨꯅ ꯍꯧꯖꯤꯛ ꯑꯄꯨꯟꯕ ꯃꯤꯁꯤꯡꯒꯤ ꯆꯥꯗ 39 ꯍꯦꯜꯂꯛꯂꯦ꯫ ꯑꯇꯦꯟꯕ ꯃꯇꯝ ꯑꯁꯤꯒꯤ ꯃꯅꯨꯡꯗ ꯍꯥꯟꯅ ꯂꯩꯔꯝꯗꯕ ꯈꯨꯜ 1600ꯂꯣꯝ ꯍꯦꯟꯒꯠꯂꯛꯂꯤ꯫ ꯂꯣꯒꯤ ꯋꯥꯡꯃꯗ ꯆꯪꯁꯤꯜꯂꯛꯂꯤꯕ ꯃꯤꯇꯣꯞꯁꯤꯡ ꯑꯁꯤ ꯏꯟꯗꯤꯌꯥꯟ ꯀꯟꯁꯇꯤꯇ꯭ꯌꯨꯁꯟꯒꯤ ꯐꯣꯔꯦꯅꯔ ꯑꯦꯛ 1946ꯅ ꯀꯔꯤ ꯑꯃꯠꯇ ꯑꯌꯦꯠꯄ ꯑꯄꯟꯕ ꯄꯤꯗꯅ ꯆꯪꯁꯤꯜꯂꯛꯂꯤ꯫ ꯑꯣꯏꯔꯛꯂꯤꯕ ꯐꯤꯕꯝꯁꯤꯡ ꯑꯁꯤ ꯌꯦꯜꯍꯧꯃꯤ ꯑꯣꯏꯔꯤꯕ ꯀꯥꯡꯂꯨꯞ ꯐꯨꯔꯨꯞꯁꯤꯡꯅ ꯑꯃꯠꯇ ꯑꯣꯏꯅ ꯊꯦꯡꯅꯃꯤꯟꯅꯁꯤ꯫ ꯌꯦꯜꯍꯧꯃꯤ ꯑꯣꯏꯔꯤꯕ ꯐꯨꯔꯨꯞꯁꯤꯡꯒꯤ ꯃꯔꯛꯇ ꯑꯄꯨꯟꯕ ꯍꯤꯡꯃꯤꯟꯅꯕ ꯑꯃꯁꯨꯡ ꯅꯥꯠ ꯀꯜꯆꯔꯒꯤ ꯁꯛꯇꯝ ꯑꯃ ꯄꯨꯔꯛꯃꯤꯟꯅꯁꯤ ꯍꯥꯏꯅꯁꯨ ꯃꯤꯇꯩ ꯃꯩꯇꯩ ꯇ꯭ꯔꯥꯏꯕ ꯌꯨꯅꯤꯌꯟꯅ ꯐꯣꯡꯗꯣꯔꯛꯂꯤ꯫